ꯂꯣꯏꯔꯦ ꯍꯥꯏꯗꯅ ꯍꯨꯟꯖꯦꯛꯄ ꯇꯧꯕꯤꯒꯅꯨ ꯑꯃꯗꯤ ꯂꯣꯏꯔꯦ ꯍꯥꯏꯗꯅ ꯍꯨꯟꯗꯣꯛꯈꯤꯕ ꯇꯧꯕꯤꯒꯅꯨ꯫ ꯌꯦꯡꯕꯤꯔꯤꯕ ꯄꯨꯝꯅꯃꯛꯇ ꯚꯤꯗꯤꯑꯣ ꯑꯁꯤ ꯂꯣꯏꯕ ꯐꯥꯎꯕ ꯌꯦꯡꯕꯤꯅꯕ ꯔꯤꯀ꯭ꯋꯦꯁ ꯇꯧꯖꯔꯤ ꯑꯃꯗꯤ ꯚꯤꯗꯤꯑꯣ ꯑꯁꯤꯗ ꯄꯤꯅꯤꯡꯂꯤꯕ ꯏꯟꯐꯣꯔꯃꯦꯁꯟ ꯑꯗꯨ ꯂꯣꯏꯕ ꯐꯥꯎꯕ ꯌꯦꯡꯗ꯭ꯔꯒꯗꯤ ꯀꯔꯤꯅꯣ ꯍꯥꯏꯕ ꯈꯪꯕ ꯉꯝꯃꯣꯏ ꯑꯃꯗꯤ ꯀꯥꯟꯅꯕ ꯑꯗꯨ ꯀꯔꯤꯅꯣ, ꯑꯃꯥꯡꯕꯅ ꯀꯔꯤꯅꯣ ꯍꯥꯏꯕꯗꯨ ꯌꯦꯡꯃꯤꯟꯅꯕ ꯗꯔꯀꯥꯔ ꯌꯥꯝꯅ ꯑꯣꯏ꯫ ꯑꯃꯔꯣꯝꯗ ꯌꯥꯔꯤꯕ ꯃꯈꯩ ꯁꯤꯌꯔ ꯇꯧꯕꯤꯗꯨꯅ ꯑꯃꯗꯤ ꯌꯥꯔꯤꯕ ꯃꯈꯩ ꯏꯟꯐꯣꯔꯃꯦꯁꯟ ꯑꯁꯤꯕꯨ ꯁꯤꯌꯔ ꯇꯧꯕꯤꯗꯨꯅ ꯍꯥꯏꯔꯤꯕ ꯏꯟꯐꯣꯔꯃꯦꯁꯟ ꯑꯁꯤꯕꯨ ꯈꯪꯍꯟꯕꯗ ꯃꯇꯦꯡ ꯄꯥꯡꯕꯤꯕ ꯌꯥꯝꯅ ꯗꯔꯀꯥꯔ ꯑꯣꯏ꯫ ꯑꯗꯣꯝꯒꯤ ꯃꯇꯦꯡꯗꯒꯤ ꯍꯥꯏꯔꯤꯕꯁꯤꯡ ꯑꯁꯤ ꯑꯗꯣꯝꯒꯤ ꯐ꯭ꯔꯦꯟ ꯁꯥꯔꯀꯜ, ꯏꯃꯥꯟꯅꯕ ꯏꯃꯥꯟꯅꯕꯤ, ꯏꯆꯤꯜ ꯏꯅꯥꯎ ꯀꯌꯥ ꯈꯪꯒꯗꯧꯔꯤꯕꯅꯤ꯫ ꯑꯗꯣꯝ ꯑꯗꯣꯝꯅ ꯎꯕꯤꯔꯝꯃꯒꯅꯤ ꯑꯃꯗꯤ ꯊꯦꯡꯅꯕꯤꯔꯝꯃꯒꯅꯤ꯫ ꯊꯕꯛ ꯑꯃ ꯇꯧꯔꯗꯤ ꯑꯐꯕꯁꯨ ꯂꯩ, ꯊꯕꯛ ꯑꯃ ꯇꯧꯔꯗꯤ ꯐꯠꯇꯕꯁꯨ ꯂꯩ꯫ ꯑꯐꯕꯁꯨ ꯐꯠꯇꯕꯁꯨ ꯑꯗꯣꯝ ꯑꯗꯣꯝꯅ ꯎꯕ ꯐꯪꯒꯅꯤ꯫ ꯑꯩꯈꯣꯏꯅ ꯑꯐꯕ ꯉꯥꯛꯇꯁꯨ ꯈꯟꯕ ꯌꯥꯗꯦ, ꯑꯃꯔꯣꯝꯗ ꯐꯠꯇꯕ ꯉꯥꯛꯇ ꯑꯣꯏꯒꯅꯤ ꯍꯥꯏꯕꯁꯨ ꯈꯟꯕ ꯌꯥꯗꯦ꯫ ꯑꯅꯤꯃꯛ ꯄꯨꯟꯅ ꯌꯦꯡꯃꯤꯟꯅꯕ ꯗꯔꯀꯥꯔ ꯑꯣꯏ, ꯄꯨꯟꯅ ꯌꯦꯡꯉꯒ ꯊꯕꯛ ꯇꯧꯕ ꯗꯔꯀꯥꯔ ꯑꯣꯏ꯫ ꯑꯗꯣꯝꯅ ꯊꯦꯡꯅꯕꯤꯔꯝꯃꯒꯅꯤ, ꯕꯥꯔ ꯀꯣꯗ ꯑꯃꯗꯤ QR code ꯍꯥꯏꯕ ꯄꯣꯠꯁꯛ ꯑꯁꯤ ꯀꯔꯤꯅꯣ? ꯕꯥꯔ ꯀꯣꯗ ꯑꯃꯗꯤ QR code ꯍꯥꯏꯔꯤꯕ ꯄꯣꯠ ꯍꯥꯏꯔꯤꯕ ꯑꯁꯤ ꯀꯔꯤꯅꯣ ꯍꯥꯏꯕꯗꯨ ꯈꯪꯕ ꯌꯥꯝꯅ ꯗꯔꯀꯥꯔ ꯑꯣꯏ꯫ ꯑꯗꯣꯝꯅ ꯀꯔꯤꯒꯨꯝꯕ ꯃꯇꯝꯗ ꯄꯣꯠ ꯑꯃ ꯂꯩꯕ ꯃꯇꯝꯗ ꯄꯣꯠꯀꯤ ꯃꯅꯤꯡꯗ ꯕꯥꯔ ꯀꯣꯗ ꯌꯦꯛꯄ ꯊꯦꯡꯅꯕꯤꯔꯝꯒꯅꯤ, ꯄꯤꯛꯆꯔ ꯍꯥꯞꯄ ꯊꯦꯡꯅꯕꯤꯔꯝꯒꯅꯤ꯫ ꯃꯗꯨꯒꯤ ꯄꯣꯠꯇꯨ ꯀꯔꯤꯅꯣ? ꯑꯃꯗꯤ ꯑꯗꯣꯝꯅ ꯀꯔꯤꯒꯨꯝꯕ ꯐ꯭ꯂꯥꯏꯠꯇ ꯖꯔꯅꯤ ꯆꯠꯄ ꯃꯇꯝꯗ ꯅꯠꯇ꯭ꯔꯒ ꯇ꯭ꯔꯦꯟꯗ ꯖꯔꯅꯤ ꯆꯠꯄ ꯃꯇꯝꯗ QR code ꯑꯅ ꯑꯃ ꯊꯦꯡꯅꯕꯤꯔꯝꯒꯅꯤ꯫ ꯃꯗꯨꯅ ꯀꯔꯤꯅꯣ ꯍꯥꯏꯕꯁꯤ ꯌꯥꯝꯅ ꯈꯪꯕ ꯗꯔꯀꯥꯔ ꯑꯣꯏ꯫ ꯑꯩꯈꯣꯏꯅ ꯖꯔꯅꯤ ꯆꯠꯂꯨꯔ ꯃꯇꯨꯡꯗ PNR number ꯑꯗꯨ, PNR number ꯄꯤꯔꯤꯕ ꯕꯣꯔꯗꯤꯡ ꯄꯥꯁ ꯌꯥꯎꯔꯤꯕ ꯑꯗꯨ ꯑꯩꯈꯣꯏꯅ ꯍꯦꯛꯇ ꯍꯨꯟꯖꯦꯛꯄ, ꯃꯥꯡꯍꯟꯕ ꯇꯧꯏ꯫ ꯍꯨꯟꯖꯦꯛꯄ ꯌꯥꯏ, ꯃꯥꯡꯍꯟꯕ ꯌꯥꯏ꯫ ꯀꯔꯝꯅ? ꯍꯨꯟꯖꯦꯛꯀꯦ ꯍꯥꯏꯔꯕꯗꯤ ꯐꯖꯅ ꯁꯦꯒꯥꯏꯕꯤꯔꯒ, ꯃꯀꯨꯞ ꯃꯀꯨꯞ ꯁꯦꯒꯥꯏꯕꯤꯔꯒ ꯃꯐꯝ ꯆꯥꯅ ꯍꯨꯟꯖꯦꯛꯄ ꯗꯔꯀꯥꯔ ꯑꯣꯏ꯫ ꯀꯔꯤꯒꯤꯅꯣ ꯍꯥꯏꯔꯒꯗꯤ ꯑꯐꯕ ꯉꯥꯛꯇ ꯈꯟꯕ ꯌꯥꯗꯦ, ꯃꯇꯥꯡ ꯑꯁꯤꯗ ꯐꯠꯇꯕꯁꯨ ꯈꯟꯕ ꯌꯥꯏ꯫ ꯀꯅꯥꯒꯨꯝꯕ ꯑꯐꯠꯇꯕ ꯃꯤ ꯑꯃꯅ ꯑꯁꯤꯕ ꯑꯃꯒꯤ ꯃꯅꯥꯛꯇ ꯑꯗꯣꯝꯒꯤ ꯕꯣꯔꯗꯤꯡ ꯄꯥꯁ ꯑꯗꯨ ꯊꯥꯗꯕꯤꯔꯝꯃꯦꯅ ꯈꯜꯂꯁꯤ꯫ ꯊꯥꯗꯔꯝꯃꯦꯅ ꯈꯜꯂꯁꯤ꯫ ꯊꯤꯒꯠꯂꯛꯄ ꯃꯇꯝꯗ ꯄꯨꯂꯤꯁꯅ ꯑꯃꯗꯤ ꯊꯤꯒꯠꯂꯤꯕ ꯑꯦꯖꯦꯟꯁꯤꯁꯤꯡ ꯑꯗꯨꯅ ꯐꯪꯉꯤꯕ ꯕꯣꯔꯗꯤꯡ ꯄꯥꯁ ꯑꯗꯨ ꯀꯅꯥꯅꯣ ꯍꯥꯏꯕ ꯊꯤꯒꯠꯂꯛꯀꯅꯤ ꯑꯃꯗꯤ QR ꯀꯣꯗꯇꯨꯗ ꯆꯦꯛ ꯇꯧꯕ ꯃꯇꯝꯗ, ꯁ꯭ꯀꯦꯟ ꯇꯧꯔ ꯌꯦꯡꯕ ꯃꯇꯝꯗ ꯑꯗꯣꯝꯒꯤ ꯗꯤꯇꯦꯜꯁ, ꯕꯥꯏꯑꯣꯗꯥꯇꯥ ꯄꯨꯝꯅꯃꯛ ꯊꯣꯛꯂꯛꯀꯅꯤ꯫ ꯍꯥꯏꯔꯤꯕ ꯗꯤꯇꯦꯜꯁ, ꯕꯥꯏꯑꯣꯗꯥꯇꯥꯒꯤ ꯃꯇꯨꯡ ꯏꯟꯅ ꯑꯗꯣꯝꯗ ꯄꯥꯏꯈꯠꯄ ꯌꯥꯕ ꯊꯕꯛ ꯃꯌꯥꯝ ꯑꯃ ꯂꯥꯛꯀꯅꯤ꯫ ꯃꯔꯝꯗꯤ ꯁꯤꯔꯝꯃꯤꯕ ꯑꯗꯨꯒꯤ ꯃꯅꯥꯛꯇ ꯇꯥꯔꯝꯕ ꯕꯣꯔꯗꯤꯡ ꯄꯥꯁ ꯑꯗꯨꯒꯤ ꯃꯇꯨꯡ ꯏꯟꯅ ꯅꯪꯁꯨ ꯀꯦꯁ ꯑꯗꯨ ꯁꯨꯡꯁꯣꯏ ꯆꯦꯟꯅꯒꯅꯤ꯫ ꯃꯁꯤꯅ ꯑꯦꯛꯖꯥꯝꯄꯜ ꯑꯃꯅꯤ꯫ ꯑꯣꯏꯗꯕꯁꯨ ꯑꯣꯏꯁꯅꯨ, ꯑꯗꯣꯝꯒꯤ ꯕꯣꯔꯗꯤꯡ ꯄꯥꯁꯇ ꯌꯥꯎꯔꯤꯕ QR code ꯍꯥꯏꯔꯤꯕꯁꯤ ꯑꯗꯣꯝꯒꯤ ꯏꯟꯐꯣꯔꯃꯦꯁꯟ ꯌꯥꯎꯔꯤꯕ ꯀꯣꯗ ꯃꯈꯜ ꯑꯃꯅꯤ꯫ ꯃꯁꯤꯗ ꯑꯗꯣꯝꯒꯤ ꯃꯣꯕꯥꯏꯜ ꯅꯝꯕꯔ, ꯏꯃꯦꯜ, ꯌꯨꯝꯅꯥꯛ, ꯕꯕꯥ, ꯑꯍꯜ ꯂꯃꯟ, ꯂꯩꯀꯥꯏ ꯍꯥꯏꯔꯤꯕ ꯄꯨꯝꯅꯃꯛ ꯗꯤꯇꯦꯜꯁ ꯃꯌꯥꯝ ꯑꯁꯤ ꯌꯥꯎꯏ꯫ ꯃꯁꯤꯁꯨ ꯀꯃꯥꯏꯅ ꯆꯦꯛ ꯇꯧꯏ, ꯀꯃꯥꯏꯅ ꯃꯁꯤ ꯐꯪꯒꯜꯂꯤ ꯍꯥꯏꯕꯁꯤ ꯑꯩꯈꯣꯏꯅ ꯏꯔꯥꯏ ꯂꯥꯏꯅ ꯍꯦꯛꯇ ꯈꯟꯕ ꯌꯥꯗꯦ꯫ ꯃꯁꯤ ꯏꯆꯝ ꯆꯝꯕ ꯄꯣꯠ ꯅꯠꯇꯦ꯫ ꯃꯔꯝ ꯑꯗꯨꯅ ꯃꯁꯤ ꯍꯨꯟꯁꯦꯛꯄ ꯇꯧꯕꯤꯒꯅꯨ꯫ ꯍꯨꯟꯁꯦꯛꯄ ꯇꯥꯔꯒꯁꯨ ꯐꯖꯅ ꯁꯦꯒꯥꯏꯕꯤꯔꯒ ꯍꯨꯟꯁꯦꯛꯄꯤꯕ, ꯑꯗꯨ ꯅꯠꯇ꯭ꯔꯒꯅ ꯊꯝꯖꯤꯟꯒꯦ ꯍꯥꯏꯔꯒꯅ ꯃꯐꯝ ꯆꯥꯅ ꯊꯝꯖꯤꯟꯕꯤꯕ, ꯀꯔꯤꯁꯨ ꯀꯥꯏꯕ ꯂꯩꯇꯦ꯫ ꯑꯩꯈꯣꯏ ꯃꯤꯑꯣꯏꯕꯅ ꯆꯥꯎꯈꯠꯂꯛꯄꯒꯤ ꯃꯇꯨꯡ ꯏꯟꯅ ꯃꯄꯥꯟ ꯂꯝꯗ ꯆꯠꯄ, ꯖꯔꯅꯤ ꯆꯠꯄ ꯍꯥꯏꯕꯁꯤ ꯃꯁꯤꯡ ꯇꯣꯏꯅ ꯇꯣꯏꯅ ꯍꯦꯟꯒꯠꯂꯦ꯫ ꯑꯗꯨꯕꯨ ꯖꯔꯅꯤ ꯆꯠꯄ ꯃꯤ ꯃꯁꯤꯡ ꯑꯣꯔ ꯅꯠꯇ꯭ꯔꯒꯅ ꯃꯄꯥꯟ ꯂꯝꯗ ꯐ꯭ꯂꯥꯏꯠꯇ ꯆꯠꯄ ꯃꯤ ꯃꯁꯤꯡ ꯑꯁꯤ 100ꯒꯤ ꯃꯅꯨꯡꯗ, ꯑꯩꯒꯤ ꯋꯥꯈꯜꯂꯣꯟꯅꯤ, 100ꯒꯤ ꯃꯅꯨꯡꯗ 30%ꯗꯤ ꯐꯖꯅ ꯃꯄꯥꯟ ꯂꯝꯗ ꯆꯠꯄ ꯈꯣꯠꯄꯒꯤ ꯊꯕꯛ ꯑꯁꯤ ꯇꯧꯔꯦ꯫ ꯑꯗꯨꯕꯨ 70% ꯑꯃꯗꯤ ꯆꯠꯇ꯭ꯔꯤꯕ, ꯃꯄꯥꯟ ꯂꯝꯗ ꯊꯣꯛꯇ꯭ꯔꯤꯕ, ꯐ꯭ꯂꯥꯏꯠꯀꯤ ꯃꯇꯥꯡꯗ, ꯇ꯭ꯔꯦꯟꯒꯤ ꯃꯇꯥꯡꯗ ꯈꯪꯗ꯭ꯔꯤꯕ ꯃꯤ ꯀꯌꯥ ꯑꯃꯁꯨ ꯂꯩꯇꯕ ꯅꯠꯇꯦ꯫ ꯍꯥꯏꯔꯤꯕꯁꯤꯡ ꯑꯁꯤꯗꯁꯨ ꯍꯥꯏꯔꯤꯕ ꯄꯣꯠ ꯑꯁꯤ ꯀꯔꯤꯅꯣ ꯍꯥꯏꯕꯁꯤ ꯅꯣꯂꯦꯖ ꯈꯪꯅꯕꯒꯤꯗꯃꯛꯇ ꯚꯤꯗꯤꯑꯣ ꯑꯁꯤꯅ ꯇꯥꯛꯄ ꯌꯥꯝꯅ ꯗꯔꯀꯥꯔ ꯑꯣꯏ ꯍꯥꯏꯕ ꯇꯥꯔꯦ꯫ ꯑꯈꯪꯕ ꯃꯤꯅꯗꯤ ꯌꯥꯝꯅ ꯂꯥꯏꯅ ꯈꯪꯕ, ꯈꯪꯗꯕ ꯃꯤꯅꯗꯤ ꯀꯔꯤꯅꯣ ꯈꯪꯗꯕꯅꯤꯅ ꯄꯣꯠꯇꯨ ꯏꯔꯥꯏ ꯂꯥꯏꯅ ꯍꯨꯟꯁꯦꯛꯈꯤꯅꯤ꯫ ꯃꯔꯝ ꯑꯗꯨꯅ ꯃꯗꯨ ꯍꯨꯟꯁꯦꯛꯄꯤꯕ ꯇꯧꯕꯤꯒꯅꯨ꯫ QR code ꯍꯥꯏꯔꯤꯕ ꯑꯁꯤꯒꯤ ꯃꯅꯨꯡꯗ ꯑꯗꯣꯝꯒꯤ ꯏꯟꯐꯣꯔꯃꯦꯁꯟ, ꯕꯥꯏꯑꯣꯗꯥꯇꯥ ꯃꯌꯥꯝ ꯑꯃ ꯌꯥꯎꯔꯤꯕꯅꯤ꯫ ꯃꯁꯤꯗ ꯀꯅꯥꯒꯨꯝꯕ ꯈꯔꯗꯤ ꯕꯦꯡꯛꯀꯤ ꯄꯥꯁꯕꯨꯛ, ꯄꯥꯁꯋꯥꯔꯗ ꯐꯥꯎꯕ ꯁꯦꯚ ꯇꯧꯔꯒ ꯊꯝꯕ ꯌꯥꯎꯔꯤꯕꯅꯤ, ꯂꯣꯗ ꯇꯧꯔꯒ, ꯔꯤꯁꯇꯣꯔ ꯇꯧꯔꯒ꯫ ꯃꯔꯝ ꯑꯗꯨꯅ ꯍꯥꯏꯔꯤꯕꯁꯤꯡ ꯑꯁꯤ ꯍꯨꯟꯁꯦꯛꯄ ꯃꯇꯝꯗ ꯁꯦꯒꯥꯏꯕꯤꯔꯒ ꯍꯨꯟꯁꯦꯛꯄꯤꯕ ꯅꯠꯇ꯭ꯔꯒꯅ ꯃꯐꯝ ꯆꯥꯅ ꯊꯝꯖꯤꯟꯕꯤꯕ ꯌꯥꯝ ꯗꯔꯀꯥꯔ ꯑꯣꯏ꯫ ꯍꯧꯖꯤꯛꯀꯤ ꯃꯇꯝꯗ ꯑꯅꯧ ꯑꯅꯧꯕ ꯑꯦꯞ ꯃꯌꯥꯝ ꯑꯃ ꯊꯣꯛꯂꯤ꯫ ꯍꯥꯏꯔꯤꯕ ꯑꯦꯞꯇꯨꯒꯤ ꯃꯇꯨꯡ ꯏꯟꯅ ꯁ꯭ꯀꯦꯟ ꯇꯧꯔꯒ ꯍꯥꯏꯔꯤꯕ ꯑꯦꯀꯥꯎꯟ ꯑꯃꯗ ꯑꯦꯀꯥꯎꯟ ꯑꯃꯗ ꯄꯩꯁꯥ ꯍꯨꯕ ꯉꯝꯕ ꯌꯥꯕꯒꯤ ꯑꯗꯨꯝꯕ ꯍꯩꯔꯕ ꯃꯤꯑꯣꯏ ꯀꯌꯥ ꯑꯃ ꯊꯣꯛꯂꯛꯑꯦ꯫ ꯍꯥꯏꯔꯤꯕ ꯃꯤꯑꯣꯏꯁꯤꯡ ꯑꯗꯨ ꯑꯗꯣꯝꯒꯤ ꯍꯥꯏꯔꯤꯕ ꯄꯣꯠ ꯑꯗꯨ ꯊꯦꯡꯅꯕ ꯇꯥꯔꯒꯗꯤ ꯑꯗꯣꯝꯁꯨ ꯑꯋꯥꯐꯝꯗ ꯇꯥꯔꯣꯏꯗꯕ ꯅꯨꯃꯤꯠ ꯂꯩꯇꯦ ꯍꯥꯏꯕ ꯌꯥꯏ꯫ ꯃꯔꯝ ꯑꯗꯨꯅ QR code ꯑꯃꯗꯤ ꯕꯥꯔꯀꯣꯗ ꯍꯥꯏꯕꯒꯤ ꯃꯇꯥꯡꯗ ꯚꯤꯗꯤꯑꯣ ꯁꯦꯝꯖꯕꯅꯤ꯫ ꯕꯥꯔꯀꯣꯗ ꯍꯥꯏꯕꯁꯤꯅ ꯑꯦꯅꯤ ꯄꯣꯠꯀꯤ ꯑꯥꯏꯇꯦꯝ ꯃꯇꯨꯡꯗ, ꯑꯦꯅꯤ ꯃꯦꯒꯥꯖꯤꯟ ꯑꯣꯏꯕ ꯌꯥꯏ, ꯑꯦꯅꯤ ꯄꯣꯠ ꯑꯥꯏꯇꯦꯝ ꯃꯇꯨꯡꯗ ꯅꯞꯄꯅꯤ꯫ ꯃꯁꯤꯅ ꯄꯣꯠꯇꯨꯒꯤ ꯗꯤꯇꯦꯜꯁ ꯀꯔꯤꯅꯣ ꯍꯥꯏꯕꯗꯨ ꯃꯌꯥꯝ ꯑꯗꯨꯗ ꯔꯤꯂꯣꯗ ꯇꯧꯔꯤꯕꯅꯤ, ꯁ꯭ꯇꯣꯔ ꯇꯧꯔꯤꯕꯅꯤ꯫ ꯃꯔꯝ ꯑꯗꯨꯅ ꯕꯥꯔꯀꯣꯗ ꯑꯃꯗꯤ QR code ꯈꯦꯠꯅꯕꯁꯤ ꯃꯌꯥꯝ ꯂꯩꯔꯤ꯫ ꯃꯁꯤ ꯌꯥꯝꯅ ꯁꯥꯡꯕ ꯚꯤꯗꯤꯑꯣ ꯑꯃ ꯑꯣꯏꯔꯒꯗꯤ ꯑꯗꯣꯝꯁꯨ ꯕꯣꯔꯤꯡ ꯑꯣꯏꯕ ꯌꯥꯏ꯫ ꯃꯔꯝ ꯑꯗꯨꯅ QR code ꯑꯃꯗꯤ ꯕꯥꯔꯀꯣꯗꯀꯤ ꯈꯦꯠꯅꯕꯁꯤ ꯈꯤꯇꯪ ꯃꯌꯥꯝꯗ ꯇꯥꯛꯆꯕꯅꯤ꯫ ꯑꯃꯗꯤ ꯚꯤꯗꯤꯑꯣ ꯑꯁꯤ ꯌꯥꯔꯤꯃꯈꯩ ꯃꯌꯥꯝꯗ ꯁꯤꯌꯔ ꯇꯧꯕꯤꯅꯕ ꯍꯥꯏꯖꯔꯤ꯫ ꯏꯔꯥꯏ ꯂꯥꯏꯅ ꯂꯧꯕ ꯆꯨꯝꯗꯦ꯫ ꯍꯥꯏꯔꯤꯕ ꯄꯣꯠ ꯑꯁꯤ ꯁꯤꯌꯔ ꯇꯧꯕꯤꯔꯒ ꯃꯌꯥꯝ ꯄꯨꯟꯅ ꯈꯪꯃꯤꯟꯅꯕ ꯌꯥꯝꯅ ꯗꯔꯀꯥꯔ ꯑꯣꯏ ꯍꯥꯏꯕꯗꯨ ꯚꯤꯗꯤꯑꯣ ꯑꯁꯤꯗ ꯍꯥꯏꯖꯕꯅꯤ꯫ ꯑꯃꯗꯤ ꯌꯦꯡꯕꯤꯔꯤꯕ ꯄꯨꯝꯅꯃꯛꯄꯨ ꯑꯔꯣꯏꯕꯗ ꯈꯨꯔꯨꯝꯖꯔꯤ꯫